Umurok pale. Siga sepale ko. Lechili fazana thari ma'am. Hoji lechili thama matab se nate ko. Fazana thari lechili se. Ei bisa pun mana nge kau ni sini dah kasar pesa ini sabda ni mana pidra kan. Lupa mau pidra ni mana. Apa phang tu mayam na bak sa i se khang dah bro. Khang dah lupa tak long khang dah ni mayam malay na right. Nangi paisa kuta. Kotek tu ah. Kotek man betul. Nama jadi kita jadi kotek tu boleh lagi mana nama jadi kai tu ah. Maya mai anando kupa jasi jeng. Sona kanda thagi banando sina. Akoi gisa jaksong mang da thagi betul. Aduna jangna pan sara pa ina maru ka pan gare ko. Aduga sina sajibu matung da tha bani ba. As fazana fazare hai maya. Kupa jama tawre ko. Ge lao. Jenam ni jama tu loi chai kamai tu na khang de. Umurok pale do. Umurok pale. Siga sepale ko. Siga na macha leire. Pale tu ma'am. Siga semua pan sara. Tei jangan lagi ko ai hingon ni poche khara jim jangan lagi. Oi raku pise sigi mapak sema yon ngare. Sona kan su lei yon ngada ba. Lechili fazana thari ma'am. Hoji lechili thama matab se nate ko. Fazana thari lechili se. Sini pula lau tu mai tawre. Kana sana. Kana no khong ida. Kana tu mama tu khong ida na. Kana tu khong jeli mon. Mai anda koi lusi cha mu cha de kai no khang de. Mai ang kang jal la bani do. Sak chau cha de andak se. Panin kho pambi am se no. Se kang pambi ni se. Panin kho pan ka sa itu. Pang dra je ko ni mo se. Sidana palu kabile. Sigi uji semai pai de gale. Thang wa ngam da na pillar ne ba ko. Thang wa ngam da na mai nga ga le. Uji so e am nung cha na. Tiga lota le re palu kabi ka. Palu kabi so wa ma ya har sonta. Lota ne. Lota me am saure. Sini palu kabi ngata ni ko. Ini jadi bambi leire. Tu. Sonda se tare ma'am.
ꯑꯗꯨꯒ ꯁꯤꯗꯁꯨ ꯇꯣꯅꯤꯡꯈꯣꯛ ꯉꯥꯛꯇꯅꯤ ꯇꯣꯅꯤꯡꯈꯣꯛ ꯄꯥꯝꯕꯤꯅ ꯁꯧꯔꯦ ꯑꯩꯁꯤꯒ ꯂꯩꯔꯦ ꯇꯨꯝ ꯍꯧꯒꯠꯂꯛꯄꯒꯤ ꯑꯩꯒꯤ ꯁꯛꯁꯤꯗꯤ ꯊꯕꯛ ꯁꯨꯔꯨꯔꯒꯦ ꯃꯌꯥꯝ ꯇꯨꯝ ꯍꯧꯒꯠꯂꯛꯄꯒꯤ ꯊꯕꯛ ꯍꯧꯔꯨꯔꯒꯦ ꯊꯕꯛ ꯍꯧꯔꯒ ꯐꯤ ꯐꯝꯃꯅꯤ ꯄꯥꯏꯞꯅꯤ ꯂꯩꯈꯃ ꯃꯌꯥꯝ ꯍꯣꯔꯦꯟ ꯑꯃꯨꯛ ꯎꯅꯔꯁꯤꯀꯣ ꯍꯧꯖꯤꯛꯇꯤ ꯊꯕꯛ ꯑꯃꯨꯛ ꯁꯨꯕ ꯍꯧꯔꯒꯦ ꯇꯨꯝ ꯍꯧꯒꯠꯂꯛꯄꯒꯤ ꯇꯨꯝ ꯍꯧꯒꯠꯂꯛꯄꯗ ꯉꯥꯏꯔꯤꯀꯣ ꯀꯨꯟꯗꯣ ꯄꯥꯝꯕꯤ ꯈꯨꯐꯖꯁꯤ ꯌꯦꯡꯉꯣ ꯁꯤꯒꯤ ꯂꯩꯁꯦ ꯃꯅꯝ ꯈꯨꯅꯨꯡꯁꯤꯕ ꯃꯅꯝ ꯈꯨꯅꯨꯡꯁꯤꯕ ꯁꯤꯒꯤ ꯂꯩꯁꯦ ꯃꯥꯏ ꯃꯅꯥꯛꯁꯦ ꯆꯠꯄꯁꯤꯒ ꯃꯅꯝ ꯋꯥ ꯋꯥ ꯅꯝꯃꯦꯕ ꯃꯅꯝ ꯈꯨꯅꯨꯡꯁꯤ ꯍꯥꯏ ꯀꯥꯟꯅꯗꯦ ꯍꯣꯔꯦꯟ ꯑꯃꯨꯛ ꯎꯅꯔꯁꯤ ꯃꯌꯥꯝꯀꯣ ꯍꯧꯖꯤꯛꯀꯤ ꯑꯣꯏꯅꯗꯤ ꯑꯩꯅ ꯊꯕꯤ ꯑꯃꯗ ꯂꯨꯄꯥ 30-40 ꯄꯤꯅ ꯂꯩꯔꯛꯏ ꯃꯥꯅꯁꯦ ꯃꯣꯕꯥꯏꯜꯗ ꯇꯧꯔꯦꯅ ꯏꯕꯣ ꯅꯪ ꯅꯃꯤꯠꯇ ꯂꯧꯊꯣꯛ ꯆꯥꯎ ꯆꯥꯛ ꯆꯥꯕꯗ 이거는 ꯌꯦꯡꯉꯨ ꯑꯩꯈꯣꯏ ꯏꯃꯨꯡ ꯃꯅꯨꯡꯒꯤ ꯐꯤꯕꯝ ꯐꯖꯗ꯭ꯔꯥ very nice ꯂꯣꯏꯁꯨ ꯑꯁꯤꯁꯨ ꯂꯣꯏꯉꯝꯗ ꯑꯁꯤꯁꯨ ꯂꯣꯏꯉꯝꯗ ꯑꯃ ꯑꯇꯩꯗꯤ ꯇꯨ ꯁꯤꯔꯝꯁꯨ ꯂꯩꯔꯦ ꯁꯤꯁꯨ ꯂꯣꯏꯉꯝꯗ ꯇꯪꯈꯥꯏ ꯂꯣꯏ ꯂꯩꯔꯦ ꯄꯩꯁꯥ ꯇꯥꯜꯂꯗꯤ ꯏꯃꯨꯡ ꯃꯅꯨꯡꯁꯦ ꯆꯥꯏꯕ ꯇꯥꯕ ꯅꯪꯒꯤ ꯄꯩꯁꯥ ꯇꯥꯜꯂꯨ ꯍꯥꯏ ꯇꯥꯟꯕꯤꯔꯦ ꯑꯗꯩ ꯏꯃꯨꯡ ꯍꯧꯖꯤꯛ ꯂꯣꯏꯁꯜꯂꯨ ꯍꯥꯏꯔꯛꯇꯣꯏꯔꯥ ꯅꯪꯅ ꯍꯥꯏꯕꯗꯅꯤ ꯑꯩꯅ ꯇꯧꯔꯤꯁꯦ ꯅꯪꯅ ꯍꯥꯏꯕꯗ ꯑꯗꯨꯒ ꯅꯪ ꯄꯩꯁꯥ ꯇꯥꯟꯕꯗꯤ ꯀꯔꯤ ꯇꯧꯖꯈ꯭ꯔꯦ ꯅꯪ ꯄꯩꯁꯥꯗꯨꯅ ꯑꯩꯒꯤ ꯄꯩꯁꯥ ꯄꯨꯝꯅꯃꯛ ꯅꯪꯒꯤ ꯑꯦꯀꯥꯎꯟꯗ ꯃꯤꯁꯤꯡꯁꯤꯗ ꯀꯥꯞꯁꯜꯂ ꯄꯩꯁꯥꯒꯤ ꯍꯤꯁꯥꯕꯇ ꯅꯪꯅ ꯑꯩꯉꯣꯟꯗ ꯄꯤꯗ꯭ꯔꯒ ꯂꯨꯄꯥ ꯑꯃꯐꯥꯎ ꯄꯤꯕ꯭ꯔꯦ ꯅꯪꯅ ꯑꯩꯉꯣꯟꯗ ꯃꯌꯥꯝ ꯀꯁꯇꯃꯔ ꯃꯌꯥꯝ ꯑꯩꯒꯤ ꯅꯨꯡꯁꯤꯔꯕ ꯏꯆꯦ ꯏꯅꯥꯎ ꯃꯌꯥꯝ ꯃꯊꯪꯗꯒꯤ ꯀꯩꯅꯣ ꯐꯤ ꯂꯧꯕ ꯂꯥꯛꯄꯗ ꯀꯦꯁ ꯑꯣꯏꯅ ꯄꯨꯕꯤꯔꯛꯎꯀꯣ ꯑꯣꯟꯂꯥꯏꯟꯒꯤ ꯂꯩꯇꯦ ꯑꯩ ꯏꯃꯨꯡꯗ ꯑꯩꯈꯣꯏ ꯗꯥꯅ ꯃꯥꯒꯤ ꯀꯩꯅꯣꯗ ꯑꯦꯀꯥꯎꯟꯗ ꯀꯥꯞꯁꯜꯂ ꯂꯨꯄꯥ ꯑꯝꯇ ꯄꯤꯗꯦ ꯑꯩꯉꯣꯟꯗ ꯃꯌꯥꯝ 2008ꯇꯒꯤꯅ 2025 ꯐꯥꯎꯗ ꯃꯥꯒꯤ ꯁꯦꯠꯅꯕ ꯆꯥꯅꯕ ꯑꯃ ꯇꯧꯅꯕ ꯅꯣꯝꯃꯤꯕ ꯇꯧꯔꯤꯕ ꯃꯌꯥꯝꯁꯦ ꯁꯔꯒꯗꯒꯤ ꯄꯨꯞ ꯂꯥꯎ ꯇꯥꯔꯛꯄꯅꯤꯅ ꯑꯩꯅ ꯆꯥꯖꯔꯤꯁꯤꯗꯤ ꯏꯕꯨꯡꯉꯣ ꯑꯩꯅ ꯇꯥꯟꯖꯕꯅꯅꯦ ꯍꯣꯏꯅꯦ ꯅꯪꯒꯤꯗꯅ ꯁꯤꯀꯤ ꯑꯃ ꯌꯥꯎꯗꯦ ꯅꯪꯒꯨꯝꯕ ꯅꯞꯊꯤꯃꯨꯛ ꯆꯥꯎꯕ ꯀꯩꯅꯣ ꯇꯥꯟꯕ ꯑꯣ ꯅꯞꯊꯤꯃꯨꯛ ꯂꯨꯄꯥ 200 ꯇꯥꯟꯕ ꯅꯞꯊꯤꯃꯨꯛ ꯌꯥꯝꯕꯁꯦ ꯇꯥꯟꯕ ꯐꯪꯗꯕ ꯃꯌꯥꯝ ꯑꯃꯅ ꯄ꯭ꯔꯣꯛ ꯆꯥꯛꯏꯁꯦ ꯈꯪꯗꯕ꯭ꯔꯣ ꯈꯪꯉꯕ꯭ꯔꯥ ꯂꯨꯄꯥ ꯑꯃ ꯇꯥꯟꯐꯝ ꯈꯪꯗꯕ ꯃꯤ ꯃꯌꯥꯝ ꯑꯃ ꯂꯩꯕꯅ ꯅꯪꯒꯤ ꯄꯩꯁꯥ ꯈꯨꯇꯥꯟꯁꯤꯗꯤ ꯏꯕꯦꯝꯃ ꯅꯞꯊꯤꯃꯨꯛ ꯆꯥꯎꯕ ꯀꯥꯏꯅ ꯑꯩꯗꯨꯗꯤ ꯑꯩ ꯇꯥꯜꯂꯔꯣꯏꯒꯦ ꯌꯥꯔꯕ ꯅꯔꯣꯟ ꯁꯦꯡꯉꯨ ꯇꯥꯜꯂꯅꯨ ꯇꯨꯝꯅ ꯐꯝꯕꯒ ꯆꯥꯕꯒ ꯍꯤꯞꯄꯒ ꯇꯧ ꯂꯩꯌꯨ ꯑꯗꯨꯗꯤ ꯅꯅꯥꯇꯣꯟꯗꯣ ꯆꯐꯨꯃꯨꯛ ꯆꯥꯎꯔꯛꯀꯅꯤꯅꯦ ꯆꯥꯎꯔꯣꯏ ꯑꯩꯁꯨ ꯋꯥꯔꯦ ꯊꯣꯡ ꯊꯥꯛ ꯇꯧꯕꯗ ꯍꯟꯗꯛ ꯀꯌꯥꯝ ꯊꯣꯡꯉꯗꯅ ꯆꯤꯜꯂꯁꯨ ꯆꯤꯟꯅ ꯑꯌꯥꯝꯕꯅ ꯊꯣꯡꯉꯤꯅꯤ ꯌꯥꯝꯅ ꯍꯥꯊꯨ ꯑꯣꯏꯔꯒ ꯇꯧꯔꯤ ꯅꯉꯣꯟꯗ ꯈꯔ ꯀꯌꯥ ꯃꯥꯅ ꯍꯥꯏꯈ꯭ꯔꯃꯣ ꯁꯞꯇꯥ ꯑꯃ ꯐꯥꯔꯦ ꯑꯩꯅ ꯊꯣꯡꯉꯛꯏꯁꯦ ꯑꯗꯣ ꯅꯪꯅ ꯄꯥꯝꯃꯤꯁꯦ ꯀꯩꯅꯣꯕ ꯆꯥꯛ ꯊꯣꯡꯅ ꯂꯩꯕ ꯄꯥꯝꯃꯤꯔꯥ ꯑꯩꯅ ꯍꯥꯏꯗꯤ ꯑꯣꯔꯗꯔꯗꯣ ꯂꯧꯕ ꯃꯇꯝꯗ ꯅꯪ ꯌꯦꯡꯅ ꯅꯃꯤꯠꯅ ꯀꯔꯥ ꯑꯃ ꯇꯤꯡꯈꯠꯅ ꯂꯧꯁꯜꯂ ꯇꯨꯝꯕ ꯆꯥꯕ ꯈꯪꯗ ꯃꯈꯩ ꯁꯨꯔꯤꯃꯤ ꯊꯕꯛ ꯁꯨꯔꯤꯃꯦꯅ ꯁꯨꯔꯦ ꯁꯞꯇꯥ ꯑꯃꯒꯤ ꯇꯣꯂꯣꯞ ꯗꯥꯛꯇꯔ ꯔꯟꯖꯤꯠꯇ ꯊꯤꯗꯣꯛꯎꯔꯦ ꯀꯔꯤꯗꯤ ꯀꯥꯟꯅꯔꯤꯒꯦꯕꯗꯣ ꯅꯁꯥꯅ ꯑꯩꯅ ꯅꯣꯡ ꯈꯣꯡ ꯌꯥꯗꯦ ꯅꯥꯗꯩꯉꯥꯏ ꯂꯩ ꯀꯥꯟꯅꯕ ꯍꯥꯏꯕꯨ ꯑꯩ ꯗꯥꯛꯇꯔꯗ ꯊꯤꯕ ꯀꯥꯟꯅꯩꯗꯣꯔꯣ ꯀꯥꯟꯅꯕ ꯍꯥꯏꯕꯨ ꯑꯩꯅ ꯐꯤ ꯇꯨꯖꯔꯒ ꯃꯌꯥꯝꯗ ꯁꯦꯠꯍꯟꯕ ꯉꯝꯖꯔꯤꯁꯦ ꯑꯩ ꯀꯥꯟꯅꯕꯅꯤ ꯃꯥꯅꯤ ꯑꯁꯦꯡꯕꯩꯅꯦ
ꯑꯩꯅ ꯁꯨꯃꯥꯏꯅ ꯇꯨꯖꯕ ꯑꯗꯒꯤꯗꯤ ꯈꯨꯠꯅ ꯀꯔꯤꯔꯣ ꯊꯣꯛꯆꯔꯛꯄ ꯁꯤ ꯌꯥꯝ ꯑꯩꯅ ꯑꯩꯒꯤ ꯄꯥꯝꯖꯕꯅꯦꯕ ꯁꯤꯁꯦ ꯄꯥꯝꯖꯕꯁꯦ ꯑꯩꯅ ꯃꯌꯥꯝꯗ ꯁꯤꯜꯍꯟꯕ ꯉꯝꯃꯤꯁꯦ ꯑꯩꯒꯤ ꯈ꯭ꯋꯥꯏꯗꯒꯤ ओके ओके बाय याम सांगदरादी खनरकनी खनरादी पुनरकनी पुनरा खनदे ꯑꯩꯒꯤ ꯄꯩꯁꯥ ꯆꯪꯉꯤꯕ ꯁꯤ ꯍꯥꯏꯔꯛꯄꯗꯣ ꯑꯩ ꯄꯩꯁꯥ ꯄꯥꯝꯃꯤ ꯄꯩꯁꯥ ꯃꯊꯧ ꯇꯥꯏ अने अंजलि अंजलि मोइरांग टीम दा कापक्रिबा ददी ऑनलाइन दा कापक्रिबा नोंमै दुमाइना थोस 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 नाथे करी ꯀꯔꯤ ꯑꯩ ꯇꯥꯔꯤꯁꯤ ꯄꯩꯁꯥ ꯅꯠꯇ꯭ꯔꯣ काइको तान मैंने लिसिंग होऊं के ताली कापने लिसिंग तरा का करी ꯑꯩꯒꯤ ꯄꯩꯁꯥꯅꯤꯗꯨ ꯄꯨꯔꯃꯛ ꯅꯪꯅ ꯑꯩꯅ ꯇꯥꯟꯖꯕ ꯄꯩꯁꯥꯁꯦ ꯄꯩꯁꯥ ꯑꯣꯏꯅ ꯎꯖꯤꯁꯦ अने खुदोमीदा सिरिबा ngасang nangba ma sibado adona kaidai nobado ꯀꯣꯇꯦꯛꯗꯨꯔꯣ manbado ꯀꯣꯇꯦꯛꯗꯣ kotek manbado ꯀꯣꯇꯦꯛꯗꯣ kotek manbado ꯅꯃꯥꯏꯗꯨ ꯏꯀꯥꯏꯖꯗ꯭ꯔꯣ ꯀꯣꯇꯦꯛꯗꯨꯕꯨ ꯀꯗꯥꯏꯗꯒꯤꯔꯣ ꯅꯪꯒꯤ ꯅꯃꯥꯏꯗꯨ ꯏꯀꯥꯏꯗ꯭ꯔꯣ ꯃꯤꯅ ꯗꯥꯏꯃꯟ ꯔꯤꯡꯒ ꯄꯤꯅꯔꯤꯕ ꯅꯪꯅ ꯀꯣꯇꯦꯛꯒ ꯂꯩꯕꯤꯕꯗꯨꯒ ꯅꯪꯅ ꯀꯗꯥꯏꯗꯒꯤꯅꯣ ꯀꯥꯏꯅ chumna ka chummi ka soire chumje bachindi ꯃꯆꯤꯟꯊꯤꯕ ꯆꯨꯝꯗꯤ ꯃꯆꯤꯟꯊꯤꯕ ꯃꯤꯅ ꯋꯥ ꯉꯥꯡꯕ ꯌꯥꯗꯕꯅꯤ ꯈꯪꯉꯕ ꯃꯆꯤꯟꯊꯤꯅ ꯋꯥ ꯉꯥꯡꯕ ꯌꯥꯗꯕꯅꯤ ꯁꯥꯄꯣꯔꯠ ꯑꯩꯒꯤ ꯁꯥꯄꯣꯔꯠꯇ ꯂꯩꯖꯕ ꯆꯨꯝꯕꯁꯦ ꯂꯣꯏꯅ ꯅꯪꯅ ꯅꯆꯤꯟꯊꯤꯕꯗ ꯆꯨꯝꯕ ꯐꯪꯉꯤ okay bye Okay, bye, good night. lajau thok dringi da good night